थोरꯛꯑꯣ ꯔꯣꯖꯔꯅ ꯀꯥꯏꯗꯅꯣ ꯊꯣꯔꯛꯑꯣ ꯔꯣꯖꯔ ꯃꯁꯥꯗꯨ ꯅꯥꯏ ꯍꯥꯏꯕꯒ ꯀꯥꯎꯏ ꯐꯃꯨꯡꯗꯒꯤ ꯍꯧꯒꯠꯂꯒ ꯃꯈꯥꯗ ꯁꯦꯛꯂꯤ ꯁꯦꯛꯂꯤ ꯀꯨꯝꯊꯔꯛꯏ ꯃꯔꯨꯞꯁꯤꯡꯗꯨ ꯀꯤꯆꯟꯗ ꯆꯥꯛ ꯆꯥꯔꯤ ꯂꯤꯗꯤ ꯁꯨꯅꯤꯇꯥꯗꯨ ꯆꯥꯛ ꯈꯔ ꯄꯤꯖꯔꯝꯃꯤ ꯔꯣꯖꯔ ꯍꯣꯏ ꯃꯥꯏ ꯍꯩꯔꯝꯗꯈꯩ ꯌꯨꯝꯗꯨꯗꯒꯤ ꯊꯣꯔꯛꯏ ꯂꯤꯅ ꯁꯨꯅꯤꯇꯥꯒꯤ ꯆꯥꯛ ꯄꯤꯖꯕ ꯂꯣꯏꯔꯒ ꯊꯣꯔꯛꯄꯗ ꯃꯈꯣꯡ ꯁꯦꯛꯂꯤ ꯁꯦꯛꯂꯤ ꯔꯣꯖꯔꯅ ꯒꯦꯠꯇꯒꯤ ꯊꯣꯛꯈꯤꯕꯗꯨ ꯍꯥꯏꯐꯦꯠ ꯎꯍꯧꯏ ꯂꯤ ꯍꯣꯏ ꯃꯥꯏ ꯍꯥꯏꯗꯦ ꯂꯨꯈꯥꯛꯇꯨ ꯊꯝꯂꯨꯔꯒ ꯏꯔꯤꯛꯅ ꯂꯥꯛꯑꯣ ꯚꯥꯏ ꯅꯣꯏ ꯆꯥꯔꯝꯃꯣ ꯄ꯭ꯔꯦꯝꯅ ꯀꯩꯗꯧꯔꯒꯦ ꯅꯝꯕꯔ 2 ꯇꯧꯔꯨꯈꯤꯒꯦꯕ ꯔꯣꯀꯤꯅ ꯌꯥꯔꯦ ꯆꯠꯂꯣ ꯄꯜꯂꯛꯇ꯭ꯔꯁꯨ ꯑꯗꯨꯝ ꯆꯠꯂꯨ ꯌꯥꯗ꯭ꯔꯥ ꯂꯤ ꯃꯊꯛꯇ ꯀꯥꯔꯛꯏ ꯔꯣꯖꯔ ꯂꯩꯔꯝꯗ꯭ꯔꯦ ꯃꯈꯥꯗ ꯄ꯭ꯔꯞ ꯄ꯭ꯔꯞ ꯀꯨꯝꯊꯔꯒ ꯑꯃꯨꯛ ꯇꯨꯃꯤꯟꯅ ꯌꯨꯝꯗꯨꯗꯒꯤ ꯊꯣꯔꯛꯂꯦ ꯁꯣꯔꯣꯛꯇꯅꯤ ꯀꯥꯏꯗ ꯑꯃꯨꯛ ꯆꯠꯈ꯭ꯔꯖꯥꯠꯅꯣ ꯃꯤꯁꯨ ꯑꯗꯨꯋꯥꯏꯗ ꯑꯗꯨꯝ ꯂꯩꯅꯔꯤꯕꯅꯤ ꯑꯗꯨꯕꯨ ꯍꯪꯒꯦ ꯈꯜꯂꯨꯗꯦ ꯁꯨꯝ ꯂꯥꯛꯄꯅ ꯍꯩꯅꯧ ꯄꯥꯝꯕꯤ ꯃꯊꯛꯇꯒꯤ ꯂꯤ ꯐꯠ ꯌꯦꯡꯈꯠꯂꯤ ꯉꯛꯅ ꯚꯥꯏ ꯑꯗꯨꯗ ꯀꯩꯗꯧꯔꯤꯕ ꯔꯣꯖꯔꯅ ꯍꯩꯅꯧ ꯆꯥꯏꯁꯦ ꯎꯗ꯭ꯔꯣ ꯀꯩꯅꯣ ꯇꯧꯔꯤꯁꯤꯕꯣ ꯆꯥꯛ ꯄꯨꯈꯠꯂꯛꯀꯦ ꯇꯧꯕꯅꯦ ꯅꯪ ꯊꯣꯛꯈꯤꯕꯗꯨꯗ ꯇꯥꯟꯅꯔꯛꯄꯅꯦ ꯀꯃꯥꯏꯅ ꯎꯗꯨ ꯀꯥꯔꯤꯅꯣ ꯅꯈꯣꯡꯁꯨ ꯌꯥꯗꯕ ꯅꯪꯅ ꯑꯩ ꯈꯣꯡ ꯀꯩꯝ ꯇꯧꯗꯦꯅ ꯑꯗꯨꯗꯤ ꯅꯍꯥꯟꯒꯩꯗꯣ ꯇꯧꯁꯤꯟꯅꯩꯔꯕ ꯔꯣꯖꯔ ꯍꯩꯅꯧ ꯑꯃ ꯆꯥꯔꯨꯔꯒ ꯎ ꯃꯊꯛꯇꯨꯗꯒꯤ ꯐꯟ ꯆꯣꯡꯊꯔꯛꯏ ꯂꯤ ꯉꯛꯄꯅ ꯂꯣꯏꯔꯦ ꯚꯥꯏ ꯀꯩꯅꯣ ꯌꯨꯝ ꯆꯪꯂꯁꯦ ꯉꯥꯏꯈꯣꯏ ꯑꯁ꯭ꯋꯥꯏꯐꯥꯎ ꯀꯣꯏꯔꯨꯈꯤꯁꯦ ꯀꯥꯏꯗ ꯋꯥꯀꯤꯡ ꯍꯧꯖꯤꯛꯄꯨ ꯀꯥꯏꯗꯩ ꯋꯥꯀꯤꯡꯅꯣ ꯄꯨꯡ 12 ꯇꯥꯗꯧꯔꯀꯥꯟꯁꯤꯗ ꯂꯥꯎꯁꯦ ꯆꯥꯛ ꯆꯥꯔꯁꯦ ꯑꯩꯁꯨ ꯆꯥꯛ ꯑꯝꯇ ꯆꯥꯗ꯭ꯔꯤꯕꯅꯤꯀꯣ ꯉꯥꯏꯈꯣꯃꯦ ꯚꯥꯏ ꯌꯨꯝ ꯆꯪꯂꯗꯤ ꯑꯅꯥꯕ ꯑꯃꯨꯛ ꯍꯧꯔꯛꯂꯅꯤꯌꯦ ꯇꯜꯂꯦꯕ ꯑꯁ꯭ꯋꯥꯏ ꯐꯥꯎꯕ ꯁꯨꯝ ꯀꯣꯏꯔꯨꯁꯤ ꯂꯥꯎ ꯂꯤꯗꯤ ꯔꯣꯖꯔꯅ ꯄꯨꯕ ꯃꯥꯏꯀꯩꯗ ꯑꯗꯨꯝ ꯏꯟꯅꯔꯛꯑꯦ ꯁꯣꯝꯗꯅ ꯆꯥꯛ ꯆꯥꯕ ꯇꯣꯛꯂꯒ ꯔꯣꯀꯤꯅ ꯊꯤ ꯐꯥꯏꯕꯕꯨ ꯑꯗꯨ ꯀꯨꯏꯕ꯭ꯔꯣ ꯏꯃꯥ ꯑꯩ ꯌꯨꯝꯗ ꯉꯥꯏꯍꯥꯛꯇ ꯆꯠꯂꯨꯈꯤꯒꯦ ꯚꯥꯏ ꯄꯣꯠ ꯆꯩꯁꯤꯡꯁꯦ ꯏꯔꯤꯛꯅ ꯌꯥꯔꯦ ꯑꯩꯈꯣꯏ ꯑꯗꯨꯝ ꯊꯤꯜꯂꯨꯔꯒꯦ ꯏꯕꯦꯝꯍꯜꯅ ꯅꯅꯥꯎꯗꯣ ꯌꯨꯝꯗ ꯂꯩꯌꯨ ꯍꯥꯏꯔꯝꯃꯨꯀꯣ ꯃꯥ ꯐꯨꯕꯅꯦ ꯑꯩꯅ ꯆꯠꯇꯣꯏꯁꯦ ꯍꯩ ꯋꯥꯊꯤ ꯇꯧꯅꯨꯀꯣ ꯑꯉꯥꯡꯗꯨꯗ ꯄ꯭ꯔꯦꯝ ꯃꯈꯨꯠꯇꯣ ꯍꯥꯝꯃꯒ ꯆꯥꯛꯁꯤꯅ ꯑꯃꯨꯛ ꯆꯥꯃꯤꯟꯅꯗꯣꯏ ꯖꯥꯠꯂꯥ ꯏꯔꯤꯛꯅ ꯔꯣꯖꯔ ꯍꯥꯟꯅ ꯄꯤꯖꯔꯨꯔꯣ ꯂꯤꯗꯤ ꯀꯣꯟꯅ ꯆꯥꯖꯔꯅꯤ ꯄ꯭ꯔꯦꯝꯅ ꯚꯥꯏꯗꯣ ꯆꯝꯐꯨꯠ ꯆꯥꯈꯤꯕ ꯀꯨꯏꯗ꯭ꯔꯤꯕꯅꯤ ꯂꯤꯒ ꯆꯥꯃꯤꯟꯅꯔꯁꯅꯨꯗ ꯏꯔꯤꯛꯅ ꯚꯥꯏ ꯀꯨꯏꯅ ꯐꯥꯏꯈ꯭ꯔꯦꯗ ꯂꯣꯏꯗ꯭ꯔꯤꯕꯣ ꯄ꯭ꯔꯦꯝ ꯅꯣꯛꯂꯒ ꯂꯥꯏ ꯑꯣꯛꯅꯔꯖꯥꯠꯂꯣ ꯔꯣꯀꯤꯗꯤ ꯆꯥꯛ ꯆꯥꯕ ꯇꯣꯛꯄꯒ ꯃꯌꯨꯝꯗ ꯂꯥꯛꯄꯅꯤ ꯃꯌꯨꯝ ꯆꯪꯂꯨꯕꯗ ꯃꯅꯥꯎ ꯂꯩꯔꯝꯗꯕꯒꯤ ꯁꯥꯎꯔꯒ ꯃꯁꯤ ꯑꯉꯥꯡꯁꯤꯗ ꯐꯨꯔꯒꯦꯗ ꯍꯥꯏꯕꯒ ꯇꯧꯕꯒ ꯂꯝꯖꯥ ꯁꯔꯥ ꯃꯆꯥ ꯍꯥꯏꯕꯗꯣ ꯑꯣꯜꯂꯅꯤꯕ ꯔꯣꯀꯤ ꯏꯁꯧ ꯂꯥꯡꯂꯒ ꯂꯝꯄꯥꯛꯂꯣꯝꯗ ꯂꯥꯛꯏ ꯂꯝꯄꯥꯛ ꯌꯧꯗ꯭ꯔꯤꯉꯩꯗ ꯈꯔ ꯂꯥꯞꯇꯛꯅ ꯉꯛꯅ ꯌꯦꯡꯂꯛꯏ ꯀꯩꯅꯣ ꯏꯁꯦꯟ ꯅꯠꯇ꯭ꯔꯣ ꯅꯨꯡꯁꯥ ꯁꯥꯈ꯭ꯔꯕꯗꯨꯗ ꯂꯤꯁꯨ ꯌꯥꯎꯅ ꯂꯩꯀꯥꯏ ꯑꯉꯥꯡꯈꯩꯒ ꯕꯣꯜ ꯁꯥꯟꯅꯔꯝꯃꯤ ꯔꯣꯀꯤ ꯉꯛꯅ ꯚꯥꯏ ꯏꯁꯦꯟ ꯔꯣꯖꯔ ꯑꯃꯗꯤ ꯂꯤ ꯆꯞ ꯃꯥꯟꯅꯅ ꯑꯣꯏ ꯂꯥꯛꯑꯣ ꯔꯣꯀꯤ ꯆꯞ ꯂꯦꯞꯄꯤ ꯃꯈꯥ ꯇꯥꯔꯨꯗ꯭ꯔꯦ ꯔꯣꯛꯁꯟꯅ ꯇꯥꯃꯣ ꯉꯥꯏꯍꯥꯛꯇ ꯁꯥꯟꯅꯈꯤꯒꯦ ꯔꯣꯀꯤ ꯇꯞꯅ ꯃꯈꯣꯡꯗꯨ ꯊꯥꯡꯂꯛꯏ ꯑꯗꯨꯒ ꯔꯣꯖꯔꯅ ꯀꯣꯏꯆꯦꯟ ꯆꯦꯟꯒꯩ ꯕꯣꯜ ꯁꯥꯟꯅꯕꯗꯨ ꯎꯔꯒ ꯀꯩꯅꯣ ꯇꯧꯔꯤꯁꯤꯕꯣ ꯂꯤꯗꯤ ꯈꯪꯗꯕꯅꯤꯅ ꯅꯣꯛꯊꯣꯔꯛꯏ ꯉꯛꯄ꯭ꯔꯣ ꯍꯩ ꯐꯤꯁꯤꯠꯄ ꯅꯪꯃꯁꯨꯀꯣ ꯀꯩꯅꯣ ꯏꯁꯦꯟꯁꯤꯕꯨ ꯃꯈꯣꯡ ꯅꯥꯕ ꯐꯔꯕꯣ ꯃꯥꯔꯣ ꯌꯨꯝꯗ ꯅꯥꯁꯤꯟꯅꯗꯣꯏꯅꯦ ꯃꯄꯥꯟꯗꯅ ꯄꯨꯔꯥ ꯉꯥꯎꯕꯅꯦ ꯔꯣꯀꯤ ꯉꯛꯄꯅ ꯂꯣꯏꯔꯦ ꯃꯆꯤꯟꯗ ꯍꯦꯔꯥ ꯏꯁꯦꯟ ꯀꯩꯁꯨ ꯑꯣꯏꯗꯕ ꯉꯥꯡꯂꯣꯏꯗ ꯑꯗꯨꯒ ꯀꯩꯒꯤꯅꯣ ꯃꯥꯅ ꯌꯨꯝꯗꯅ ꯃꯁꯥ ꯏꯁꯣꯟ ꯁꯣꯜꯂꯤꯕ ꯁꯤꯗꯅ ꯀꯃꯥꯏ ꯀꯜꯂꯤꯕ
तौसिनबो ओइरमोइदा रोजर सोर मपी होलगा मोबाइल की मनाक्ता चंगलई नोइदी नथिबोंग चारबनिना पुक्थलमनिने हा रॉकी मुन्ना रोजर इंगई कईबो थिबोंग दो हाइबा इसे कईनो रॉकी न फटलांग नम हाइरई Who are you? Roger hauna I am Wood mapa Lisu kaisu khangba natte Roger du tausinai ni yumda sunjinai ni khalaga nokpa yauribani Rocky di ngakpana loire Roger gi mino wahai wata tawthorakpa style du uraga ise kainu nang tawrusibo Roger na ai kidorgi bai Lina Bye, chakla mein hai dai, George Law. Roger na, okay, let's go. Rocky ngakpadi phawi, adubu makhada ruje. Now ba, lao. Roxana, hoi tamo. Rocky di manau du puraga mayum da chatkre. Liga Roger ga mayum da lae. Mayum gi geto hekan sinbaga Roger do masa kang son son tharai makhong anabadu amung sekli tapna lai Lina yamale yam haire law Roger hanak ti gyan tare bye ai Roger ne Li nokjai khanala natte hairage ba ngasai gi duna aikhoi to ne Li noklam madagi chaplepi kaiba Roger sor sang na hondok laga magi thawai mapana lay yum sida changmadi ngamde aduna mana ibo amu kauthokpani as kamai tawni bai mai ba kaudradi yaroye natte bai madu yade wafam se akhoi kanada saido kumse magi apamba aningba khara leirangani Nakandagi bite ama thawzilai Lina bye Alex na bye kai chaduino Roger na kyamjate bye sumi pado wayena sumthorakpani Lina bye karam kana changdoino hangchi chalani noi myam se kaina ni khalubadane wakhal se yam nungaite Roger na bye abemdi kamdorige Kaisu tawdrida masala kharadi chadabaki soli Roger makoyani pau phawna daba kuirabani Roger tapna bai nangsu miramda leibanina abemda masanan gano haibiyo ai phange sumaina solaga leire Alex na hoi bai Lina imung sangse bai Alex na Roger bu sauraga imung da changlai asomda na Rocky do manau bu iruzabiraga imung da kai no khare loisilame lairik pagira TV yengira yumda dum layuko mapan thoma ba nang yanglen do khangaba Roxana hoi tamo Rocky mayum da ki thorai Jacob ki thawai duna Rocky thorak podo rami Ibai Rocky lambi da lai Jacob na Ibai Rocky ni kai sutaram de Jacob na Rocky ki haksang du da chang na bahut nei adubu chang mangam lam de Rocky geto kanjin kre mapanda ki Jacob ki thawai duna ningam dana yeng duna lei hore Ibai Noi kanana su ai bu ubi treko ai gi thawai se mapu ma gi manak ta chatriye ai chat ki roye Rocky na mathakarak pada bai kyam guirage Alex na ngahak oire bai karam kana changlani hangchi changlani Rocky Roger yenglai Aiko isense nungsitra kadar su hairabani Li di khanglabani na
ꯚꯥꯏ ꯇꯣꯛꯁꯤꯗ ꯇꯣꯄꯤꯛꯁꯦ ꯆꯦꯟꯖ ꯇꯧꯁꯦ ꯔꯣꯀꯤ ꯅꯣꯛꯏ ꯍꯣꯏ ꯍꯣꯏ ꯑꯦꯂꯦꯛꯁꯅ ꯚꯥꯏ ꯀꯩꯕꯨꯅꯣ ꯑꯩꯈꯣꯏ ꯈꯪꯕ ꯌꯥꯗ꯭ꯔꯥ ꯍꯥꯏꯁꯦ ꯂꯤꯅꯥ ꯌꯥꯗꯦ ꯑꯦ ꯅꯣꯏꯗꯤ ꯋꯥꯒ ꯌꯥꯝ ꯂꯣꯠꯅꯩꯅ ꯑꯣꯀꯦ ꯑꯩꯕꯨꯗꯤ ꯅꯣꯏꯒ ꯀ꯭ꯂꯣꯁ ꯑꯣꯏꯗ꯭ꯔꯦ ꯄ꯭ꯔꯦꯝꯅ ꯀꯩ ꯋꯥꯅꯣ ꯏꯔꯤꯛꯅ ꯀꯩꯅꯣ ꯅꯣꯏ ꯑꯍꯨꯝ ꯑꯔꯣꯟꯕ ꯀꯩ ꯇꯧꯔꯒꯦ ꯑꯦꯂꯦꯛꯁꯅ ꯑꯣ ꯅꯈꯣꯏ ꯑꯅꯤꯁꯨ ꯃꯤꯔꯥꯏꯕꯤꯔꯕ꯭ꯔꯥ ꯔꯣꯖꯔ ꯇꯞꯅ ꯅꯣꯏ ꯀꯅꯥꯝꯇꯗ ꯑꯔꯣꯟꯕ ꯇꯧꯔꯣꯏꯌꯦ ꯚꯥꯏ ꯑꯩ ꯂꯣꯏꯅ ꯍꯥꯏꯒꯦ ꯔꯣꯖꯔ ꯍꯧꯈ꯭ꯔꯕ ꯊꯧꯗꯣꯛꯁꯤꯡꯗꯨ ꯋꯥꯔꯤ ꯂꯤꯊꯣꯔꯛꯂꯤ ꯔꯣꯖꯔ ꯃꯈꯣꯡ ꯑꯅꯥꯕꯗꯨꯒ ꯁꯦꯛꯂꯤ ꯁꯦꯛꯂꯤ ꯂꯥꯛꯄꯅ ꯃꯈꯣꯏꯅ ꯑꯦꯛꯁꯤꯗꯦꯟ ꯊꯣꯛꯈꯤꯕ ꯃꯐꯝꯗꯨ ꯌꯧꯔꯦ ꯑꯍꯤꯡꯒ ꯑꯣꯏꯕꯅ ꯀꯅꯥꯝꯇ ꯂꯩꯕꯁꯨ ꯎꯗꯦ ꯔꯣꯖꯔ ꯃꯐꯝꯗꯨꯗ ꯂꯥꯛꯂꯒ ꯕꯁ ꯁ꯭ꯇꯦꯁꯟꯗꯨꯗ ꯐꯝꯂꯝꯃꯤ ꯅꯨꯄꯥ ꯑꯃ ꯀꯞꯄꯒꯤ ꯈꯣꯟꯖꯦꯜ ꯇꯥꯔꯛꯏ ꯔꯣꯖꯔ ꯈꯤꯇꯪ ꯀꯤꯔꯛꯄ ꯐꯥꯎꯏ ꯃꯥꯅ ꯂꯥꯛꯂꯤꯕꯗꯨ ꯐꯅꯗꯤ ꯂꯥꯞꯄꯤ ꯀꯔꯝꯅ ꯂꯥꯛꯂꯤꯕꯅꯣ ꯃꯁꯥ ꯐꯥꯎꯕ ꯉꯛꯂꯝꯃꯤ ꯔꯣꯖꯔꯅ ꯑꯩꯅ ꯃꯐꯝꯁꯤꯗ ꯂꯥꯛꯂꯤꯕꯁꯤꯕꯨ ꯀꯩꯒꯤꯅꯣ ꯀꯛꯂꯝꯕꯗꯨ ꯂꯦꯞꯈꯤ ꯇꯞꯅ ꯗ ꯔꯣꯖꯔ ꯁ꯭ꯋꯥꯏ ꯂꯥꯎꯏ ꯇꯣꯟ ꯖꯦꯀꯣꯕꯅ ꯗ ꯃꯥꯅꯦ ꯑꯩ ꯅꯪꯒꯤ ꯅꯅꯥꯎ ꯇꯣꯟꯅꯦ ꯔꯣꯖꯔ ꯈꯔꯗꯤ ꯀꯤꯔꯝꯃꯤ ꯃꯄꯤꯁꯨ ꯇꯥꯔꯛꯂꯤ ꯇꯣꯟ ꯀꯩꯒꯤꯅꯣ ꯑꯩꯕꯨ ꯀꯧꯔꯤꯕꯗꯤ ꯑꯩꯒꯤ ꯈꯣꯟꯖꯦꯜꯁꯦ ꯗꯥ ꯈꯛꯇꯅ ꯇꯥꯒꯅꯤ ꯀꯅꯥꯅꯁꯨ ꯇꯥꯕꯤꯔꯣꯏ ꯅꯪꯒꯤ ꯄꯦꯟꯗꯕ ꯅꯨꯡꯉꯥꯏꯇꯕ ꯗꯥꯗ ꯂꯣꯏꯅ ꯍꯥꯏꯌꯣ ꯗꯥ ꯍꯥꯏꯗ꯭ꯔꯁꯨ ꯊꯕꯛꯅ ꯎꯠꯀꯅꯤ ꯔꯣꯖꯔ ꯀꯞꯄꯒ ꯅꯪꯗꯤ ꯊꯋꯥꯏꯅꯤ ꯀꯔꯝꯅ ꯊꯕꯛꯅ ꯎꯠꯀꯅꯤ ꯑꯁꯨꯞꯅꯒꯤ ꯗꯥꯒꯤ ꯍꯛꯆꯥꯡꯗ ꯑꯩꯒꯤ ꯊꯋꯥꯏꯁꯦ ꯆꯪꯕ ꯉꯝꯒꯅꯤ ꯔꯣꯖꯔꯅ ꯖꯦꯀꯣꯕ ꯎꯔꯝꯗꯦ ꯈꯣꯟꯖꯦꯜ ꯈꯛꯇꯅꯤ ꯇꯥꯔꯤꯕꯗꯨ ꯖꯦꯀꯣꯕꯅ ꯗꯥ ꯅꯨꯃꯤꯠꯇꯨꯒꯤ ꯊꯧꯗꯣꯛꯇꯣ ꯖꯦꯀꯣꯕꯅ ꯑꯃꯨꯛ ꯋꯥꯔꯤ ꯂꯤꯔꯛꯏ ꯖꯦꯀꯣꯕꯅ ꯗꯥ ꯔꯣꯖꯔꯅ ꯀꯅꯥ ꯀꯅꯥ ꯂꯩꯒꯦ ꯑꯩꯒꯤ ꯏꯅꯥꯎꯁꯦ ꯑꯃꯨꯛꯇ ꯀꯟꯕꯤꯌꯣ ꯑꯗꯨ ꯍꯥꯏꯔꯒ ꯔꯣꯖꯔꯁꯨ ꯋꯥꯟꯊꯈ꯭ꯔꯦ ꯖꯦꯀꯣꯕ ꯃꯀꯣꯛꯇꯨ ꯄꯥꯏꯔꯒ ꯍꯧꯒꯠꯂꯛꯏ ꯑꯗꯨꯒ ꯔꯣꯖꯔꯅ ꯇꯥꯗꯨꯅ ꯂꯩꯕꯗꯨ ꯎꯔꯒ ꯉꯛꯅ ꯗꯥ ꯀꯅꯥ ꯂꯩꯒꯦ ꯑꯝꯇ ꯃꯇꯦꯡ ꯄꯥꯡꯕꯤꯌꯣ ꯖꯦꯀꯣꯕ ꯃꯌꯥꯝꯕꯒꯤ ꯍꯛꯆꯥꯡꯗꯨ ꯄꯥꯏꯕ ꯉꯝꯕꯅꯤꯅ ꯃꯁꯥꯗꯨ ꯅꯤꯛꯏ ꯃꯌꯥꯗ ꯁꯣꯔ ꯀꯥꯝꯁꯤꯜꯂꯒ ꯊꯤꯡꯂꯨꯔꯕ ꯁꯣꯔꯗꯨ ꯇꯞꯅ ꯍꯣꯜꯂꯛꯏ ꯖꯦꯀꯣꯕ ꯍꯔꯥꯎꯖꯩ ꯗꯥ ꯔꯣꯖꯔ ꯍꯣꯏ ꯃꯥꯏ ꯍꯥꯏꯕꯗꯤ ꯉꯝꯂꯝꯗꯦ ꯖꯦꯀꯣꯕ ꯃꯌꯥꯝꯕꯕꯨ ꯊꯝꯂꯒ ꯑꯀꯨꯞꯄ ꯒꯥꯔꯤꯗꯨꯒꯤ ꯃꯅꯨꯡꯗ ꯌꯥꯎꯔꯤꯕ ꯃꯄꯥꯕꯨꯡꯒꯤ ꯃꯅꯥꯛꯇ ꯂꯥꯛꯏ ꯒꯥꯔꯤꯗꯨ ꯁꯣꯛꯀꯦ ꯇꯧꯕꯒ ꯁꯣꯛꯄ ꯉꯝꯂꯝꯗ꯭ꯔꯦ ꯀꯩꯅꯣ ꯄꯥꯕꯨꯡ ꯖꯦꯀꯣꯕ ꯉꯁꯥꯏ ꯃꯈꯩ ꯀꯩꯝꯇ ꯈꯪꯖꯗꯦ ꯔꯣꯖꯔꯗ ꯌꯦꯡꯂꯛꯄꯗ ꯃꯤ ꯑꯃꯒꯤ ꯑꯁꯤꯕ ꯍꯛꯆꯥꯡ ꯇꯥꯗꯨꯅ ꯂꯩꯕꯗꯨ ꯆꯪꯂꯒ ꯌꯦꯡꯂꯨꯏ ꯃꯁꯥꯒꯤ ꯍꯛꯆꯥꯡ ꯑꯣꯏꯔꯝꯕꯗꯨꯗ ꯖꯦꯀꯣꯕ ꯊꯋꯥꯏ ꯆꯥꯛꯅ ꯀꯞꯄꯤ ꯑꯗꯒꯤ ꯃꯇꯩ ꯃꯅꯥꯎ ꯀꯥꯔꯗ ꯂꯥꯛꯄꯗꯨꯗ ꯂꯩꯀꯥꯏ ꯃꯤꯌꯥꯝꯗꯨ ꯀꯧꯔꯒ ꯔꯣꯖꯔꯕꯨꯗꯤ ꯀꯟꯕ ꯉꯝꯍꯧꯈꯤ ꯅꯨꯃꯤꯠꯇꯨꯗ ꯔꯣꯖꯔꯒꯤ ꯊꯋꯥꯏꯁꯨ ꯂꯣꯏꯔꯕꯅꯤ ꯑꯗꯨꯕꯨ ꯖꯦꯀꯣꯕꯅ ꯀꯟꯈꯤ ꯖꯦꯀꯣꯕꯅ ꯀꯟꯈꯤꯕꯒꯤ ꯃꯔꯝꯗꯤ ꯏꯕꯨꯙꯧ ꯄꯥꯈꯪꯕꯒꯤ ꯍꯦꯛ ꯃꯃꯥꯡꯃꯛꯇꯗ ꯖꯦꯀꯣꯕꯀꯤ ꯍꯛꯆꯥꯡꯗꯨ ꯇꯥꯔꯒ ꯂꯩꯕꯅꯤꯅ ꯏꯕꯨꯙꯧꯅ ꯖꯦꯀꯣꯕꯀꯤ ꯊꯋꯥꯏꯗꯨꯕꯨ ꯍꯥꯟꯅ ꯊꯣꯔꯛꯇꯨꯅ ꯃꯌꯥꯝꯕꯕꯨ ꯀꯟꯅꯕ ꯍꯥꯟꯅ ꯍꯣꯠꯅꯈꯤꯕꯅꯤ ꯑꯇꯣꯞꯄ ꯀꯅꯥꯕꯨꯁꯨ ꯁꯣꯛꯄ ꯉꯝꯈꯤꯗꯦ ꯁꯨꯞꯅꯇꯒꯤ ꯃꯃꯥꯒꯤ ꯄꯨꯛꯅꯨꯡꯗꯒꯤ ꯍꯧꯃꯤꯟꯅꯔꯛꯄ ꯃꯌꯥꯝꯕ ꯈꯛꯇꯗ ꯁꯣꯛꯄ ꯉꯝꯈꯤꯕꯅꯤ ꯃꯄꯥꯕꯨꯡ ꯑꯃꯗꯤ ꯃꯌꯥꯝꯕꯕꯨ ꯄꯨꯈꯤꯕꯗꯨ ꯖꯦꯀꯣꯕꯀꯤ ꯊꯋꯥꯏꯅ ꯇꯥꯟꯅꯔꯒ ꯀꯞꯆꯩ ꯑꯉꯧꯕ ꯃꯁꯛ ꯎꯗꯕ ꯈꯣꯟꯖꯦꯜ ꯈꯛ ꯇꯥꯕ ꯑꯃꯅ ꯑꯁꯨꯝꯅ ꯍꯥꯏꯔꯛꯏ ꯏꯁꯨ ꯅꯪꯒꯤ ꯆꯦꯡ ꯂꯩꯔꯤ ꯂꯩꯔꯩꯕꯥꯛꯇ ꯂꯥꯛꯄ ꯌꯥꯗ꯭ꯔꯤ ꯅꯊꯧ ꯄꯥꯡꯊꯣꯛꯂꯝꯈꯣ ꯖꯦꯀꯣꯕꯀꯤ ꯊꯋꯥꯏꯗꯨ ꯀꯞꯄꯒ
इधो करीनो नसुदो तौबिरिबो मतौसिबो नाहक हक्सांसे मई थाख्रबदी नंगी नथौ मयामसे पांथोकपा ngamlaroi लेरोल चलो हायु अदो हायरमलगा खोंजेल अदु मांग्रे जेकॉबना रोजर की मनाक्ता अदुम फमदुना लई असोमददी जेकॉब पुख्रे मथौ पांथोकनबा सेम साख्रे जेकॉब थौना फुदोक्तुना मयामबगी हक्चांगना चंगलाई अदुगा मचिंदा मई थाबिगनु हायरकपदगी रोकीना पाउदु प्रेमदा तमकी प्रेमना हायबदगी जेकॉब की हक्चांग मई थाखिदे जेकॉबना मयामदा वारिसिंदु लीबा लोइरेदुना दा नंगना युमदा चंखिबदो अदगी अइदि युमदा चंगबा याद्रदुना मपानदा लेहोके नुमितुगी अहिंदा अइना कपदा दाना तारदुना थोरकी अदुबो नंगदि क्यमता ग्यान ताखिदे अइना बुबा माइकैदा अदुमुक चटके अदुदी अइसु पामदे इबुदौगी मनाक्दा लाक्तुना खुरुमसै अइगी इयामबगी हक्चांगदा चंगबसे मसाना खंगनबियो हाइदुना खोइरमजके मथंगददी इबुदौना जानबिदुना खंगनके रोजर कपे इमुंगदा चंगबा ngamdriba कइगिनो तोन लाइनिंग तौसना महिगी अयाबा यावदुना अइ चंगबा ngamdabani रोजरना फरे अइगी हक्चांगसे फगतकिगे अदुगा लाइनिंग तौदा खुरुमजगे होय रोजर वारिसिंदु लीबा लोइरेदुना असेंगबदी अइखोइ तोना इबु कनबिबने बाय अहिंदो अइ ग्यान ताई लीदा खंगनिंगदबगी अइ ग्यान तादब सासिनबनी अइखोइ तोना अइगी हक्चांगना चंगलकपदो अहिंदा अदुसु अइ ग्यान ताई अइ लोइना ग्यान ताई बाय रोजर कपथोरई मरुपसिंगदुना मनाक्ता फमलदुना कोनसिनबिरमी मरुपसिंगदुसु लोइना कपी रोजर कपना माकी थवाइदुना पेनबा अनिंगबा पामदो तौरसनु बाय नत्रबदी माक लैरमलंदा यौबा ngamlaroye एलेक्सना बाय तो मखा तारनो नसादो वारनी नंगसु फनबा होतनारो नखोय अनिगी अपुनबा सक्तमदुना यिकनबाबु तुमना हातपा ngamba ओइजरो बाय रोकीना अइखोइसु मतेंग पांगनी प्रेमना यावनी मकोय अमता नाथोकपमहन प्रेमना यावनी मकोय अमता नाथोनबा यारोय लीना बाय नंगदी अइखोइ लोइना उरमनिको अइखोइनदी नंगबु उबा फंगद्रे बाय इरिकना लीबा कोनसिनबी बाय मरुपसिंगदो ngayhak wari watai sanaraga एलेक्सदी मयुमदा हनख्रे संध्या याचिंगलकपा मतमनी रोजरना बाय चाक लोइरबो लीना ngasidi mazongna thongkre loidoramaniye lamaba रोजर नोकफिट तौरगा अइखोइ तोनो लाममनिये अदुदि कमाइना इमुंग चंगलकपा सुंगमदा मपाना चावरगे लीनो ई होय होय ली चाक थोंबदो मासु मतेंग पांगसिनबी लोइरेदुना रोजर की चाक सिरुक थिरमी इबेम हलना नोइ लोइना चावरगे हाइरो ली नो ई नते रोजर का जेकोब का मखोय निगिने ली सोइदना हाइदोकी इबेम हल ngakna kai haiba रोजर की ने हाइबा मचो चाक याम लामे अइखोइ तोनगी सरuksu यावना चादोइने खरा याम पुरो हाइरे इबेम हल नुंगाइतना फरे फरे पुरो पिजा बिरुरो होय मचो चाक तो मथक्ता पुखलई प्रेम इरिकती रोकी होइदे चटकिबनी लीना बाय रोजर तमना होगलई मपाना लेरमो अइ तमना लाक्लगे होय बाय
ꯂꯤ ꯑꯃꯨꯛ ꯄꯨꯈꯝꯗꯨꯒ ꯏꯁꯤꯡ ꯕꯣꯇꯜꯗꯨꯒ ꯄꯥꯏꯔꯒ ꯃꯈꯥꯗ ꯀꯨꯝꯊꯈ꯭ꯔꯦ꯫ ꯏꯕꯦꯝꯍꯜ ꯎꯗ꯭ꯔꯤꯉꯩꯗ ꯌꯨꯝꯗꯨꯗꯒꯤ ꯄ꯭ꯔꯞ ꯊꯣꯔꯛꯏ꯫ ꯔꯣꯖꯔ ꯇꯞꯅ ꯇꯞꯅ ꯀꯨꯝꯊꯔꯒ ꯌꯨꯝꯗꯨꯗꯒꯤ ꯊꯣꯔꯛꯏ꯫ ꯂꯤ ꯒꯦꯠ ꯋꯥꯡꯃꯗ ꯉꯥꯏꯗꯨꯅ ꯂꯩꯕꯗꯨ ꯃꯔꯨꯞ ꯑꯍꯨꯝꯗꯨꯅ ꯈꯔ ꯋꯥꯠꯂꯤꯉꯩꯗ ꯎꯔꯝꯃꯤ꯫ ꯔꯣꯀꯤꯅ "ꯀꯩꯅꯣ, ꯂꯤ ꯅꯠꯇ꯭ꯔꯣ?" ꯄ꯭ꯔꯦꯝꯅ "ꯃꯥꯗꯤ ꯀꯩꯗꯧꯔꯒꯦ ꯄꯨꯈꯝꯁꯤꯒ?" ꯏꯔꯤꯛꯅ "ꯉꯥꯏꯈꯣ ꯌꯦꯡꯁꯦ." ꯄ꯭ꯔꯦꯝꯅ "ꯍꯣꯏ." ꯃꯔꯨꯞ ꯑꯍꯨꯝꯗꯨ ꯂꯨꯝꯃꯒ ꯌꯦꯡꯉꯤ꯫ ꯇꯨꯡꯂꯣꯝꯗꯒꯤ ꯖꯦꯀꯣꯕꯀꯤ ꯊꯋꯥꯏꯗꯨꯅ ꯃꯈꯣꯏꯒꯤ ꯃꯇꯧꯗꯨ ꯎꯔꯒ ꯅꯣꯛꯂꯝꯃꯤ꯫ ꯔꯣꯖꯔ ꯁꯦꯛꯂꯤ ꯊꯣꯔꯛꯄꯗꯨ ꯎꯔꯦ꯫ ꯔꯣꯖꯔꯅ "ꯇꯣꯟ." ꯖꯦꯀꯣꯕꯅ "ꯑꯩ ꯅꯥꯀꯟꯗ ꯂꯩꯌꯦ." "ꯑꯁ, ꯈꯪꯉꯦ, ꯂꯥꯎ ꯆꯥꯛ ꯆꯥꯔꯁꯦ." "ꯍꯣꯏ." ꯔꯣꯖꯔꯒꯤ ꯍꯛꯆꯥꯡꯗ ꯖꯦꯀꯣꯕ ꯆꯪꯈ꯭ꯔꯦ꯫ ꯍꯦꯛ ꯆꯪꯈꯤꯕꯒ "ꯉꯁꯤꯗꯤ ꯏꯟꯖꯥꯡ ꯍꯥꯎꯗꯣꯔꯤ, ꯈꯨꯕꯤ ꯆꯤꯛꯈꯥꯏꯕꯒ ꯌꯥꯎꯗꯣꯔꯤ." ꯃꯁꯥꯗꯨ ꯅꯤꯛꯂꯒ ꯗꯥꯟꯁꯀ ꯇꯧꯔꯒ ꯆꯥꯛꯇꯨ ꯆꯥꯕ ꯍꯧꯈ꯭ꯔꯦ꯫ ꯂꯤ ꯅꯣꯛꯊꯣꯔꯛꯏ꯫ ꯂꯨꯝꯃꯤꯕ ꯑꯍꯨꯝꯗꯨꯁꯨ ꯅꯣꯛꯂꯛꯏ꯫